BJPꯒꯤ ꯐꯥꯎꯟꯗꯔ ꯃꯦꯝꯕꯔ ꯁ꯭ꯌꯥꯃꯥ ꯄ꯭ꯔꯁꯥꯗ ꯃꯨꯈꯔꯖꯤꯒꯤ ꯃꯄꯣꯛ ꯊꯥ ꯀꯨꯝꯑꯣꯟ ꯅꯛꯁꯤꯜꯂꯛꯄꯒ ꯏꯔꯣꯏꯅꯅ ꯉꯁꯤ BJP Manipur ꯄ꯭ꯔꯗꯦꯁꯅ ꯁꯤꯟꯗꯨꯅ ꯇ꯭ꯔꯤ ꯄ꯭ꯂꯥꯟꯇꯦꯁꯟ ꯄ꯭ꯔꯣꯒ꯭ꯔꯥꯝ ꯑꯃ ꯀꯩꯁꯥꯝꯄꯥꯠꯇ ꯂꯩꯕ ꯄꯥꯔꯇꯤ ꯑꯁꯤꯒꯤ ꯑꯣꯐꯤꯁꯇ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯒꯤ CM N Biren, works minister Th Biswajit, MP Leishemba Sanajaoba, BJP national secretary organisation Abhay ꯒꯤꯔꯤ ꯑꯃꯗꯤ ꯂꯩꯉꯥꯛ ꯑꯁꯤꯒꯤ ꯃꯔꯨꯑꯣꯏꯕ ꯀꯦꯕꯤꯅꯦꯠ ꯃꯤꯅꯤꯁꯇꯔꯁꯤꯡ ꯁꯔꯨꯛ ꯌꯥꯈꯤ꯫ ꯊꯥ ꯑꯃ ꯆꯨꯞꯅ ꯄꯥꯡꯊꯣꯛꯀꯗꯕ ꯀꯨꯝꯑꯣꯟ ꯊꯧꯔꯝ ꯑꯁꯤꯗ ꯃꯅꯤꯄꯨꯔꯒꯤ ꯃꯐꯝ ꯃꯐꯝꯗ ꯎ ꯆꯥꯔꯥ ꯂꯥꯈ 1 ꯊꯥꯅꯅꯕ ꯄꯥꯟꯗꯝ ꯊꯝꯂꯤ꯫ ꯊꯧꯔꯝ ꯑꯗꯨꯒ ꯃꯔꯤ ꯂꯩꯅꯅ ꯃꯅꯤꯄꯨꯔꯒꯤ ꯆꯤꯐ ꯃꯤꯅꯤꯁꯇꯔ CM ꯕꯤꯔꯦꯟꯅ ꯁ꯭ꯌꯥꯃꯥ ꯄ꯭ꯔꯁꯥꯗ ꯃꯨꯈꯔꯖꯤꯅ ꯍꯤꯡꯂꯤꯉꯩ ꯃꯇꯝꯗ ꯁꯥꯒꯠꯆꯔꯝꯕ ꯑꯃꯠꯇ ꯑꯣꯏꯕ ꯚꯥꯔꯠ ꯍꯥꯏꯕ ꯋꯥꯈꯜꯂꯣꯟ ꯑꯗꯨ ꯉꯁꯤꯒꯤ ꯃꯤꯔꯣꯜꯅ ꯀꯥꯎꯐꯗꯦ꯫ ꯃꯅꯤꯄꯨꯔꯗ ꯈꯨꯟꯗꯥꯔꯤꯕ ꯇꯣꯉꯥꯟ ꯇꯣꯉꯥꯟꯕ ꯐꯨꯔꯨꯞꯁꯤꯡ ꯂꯣꯟ, ꯐꯤꯖꯦꯠ, ꯆꯥꯛꯆꯥ ꯈꯦꯠꯅꯔꯕꯁꯨ ꯑꯩꯈꯣꯏ ꯑꯃꯠꯇꯅꯤ ꯍꯥꯏꯕ ꯋꯥꯈꯜꯂꯣꯟ ꯑꯁꯤꯅ ꯃꯥꯡꯗ ꯊꯝꯂꯁꯤ ꯍꯥꯏꯅ ꯃꯍꯥꯛꯅ ꯍꯥꯏꯈꯤ꯫ ꯀꯔꯐ꯭ꯌꯨ ꯊꯨꯒꯥꯏꯗꯨꯅ ꯂꯝꯕꯤꯗ ꯃꯔꯝ ꯆꯥꯗꯅ ꯊꯣꯛꯂꯛꯄ ꯃꯤꯑꯣꯏꯁꯤꯡꯒꯤ ꯃꯊꯛꯇ ꯆꯠꯊꯔꯛꯄ ꯗ꯭ꯔꯥꯏꯚꯀꯤ ꯁꯔꯨꯛ ꯑꯃ ꯑꯣꯏꯅ ꯉꯁꯤ ꯏꯝꯐꯥꯜ ꯏꯁꯀꯤ ꯈꯨꯔꯥꯏ ꯂꯝꯂꯣꯡ, ꯄꯣꯔꯣꯝꯄꯥꯠ ꯀ꯭ꯔꯣꯁꯤꯡ, ꯄꯦꯂꯦꯁ ꯒꯦꯠ, ꯃꯤꯅꯨꯊꯣꯡꯅꯆꯤꯡꯕ ꯃꯐꯝꯁꯤꯡꯗ ꯄꯥꯛ ꯁꯟꯅ ꯗ꯭ꯔꯥꯏꯚ ꯆꯠꯊꯈ꯭ꯔꯦ꯫ ꯗ꯭ꯔꯥꯏꯚ ꯑꯗꯨꯗ ꯀꯔꯐ꯭ꯌꯨ ꯚꯥꯏꯑꯣꯂꯦꯇꯔ 80ꯒꯤ ꯃꯊꯛꯇ ꯗꯤꯇꯦꯟ ꯇꯧꯗꯨꯅ ꯐꯥꯏꯟ ꯊꯤꯍꯟꯈꯤ꯫ ꯗ꯭ꯔꯥꯏꯚ ꯑꯗꯨꯒ ꯃꯔꯤ ꯂꯩꯅꯅ SP Imphal ꯏꯁꯅ ꯃꯤꯌꯥꯝꯗ ꯀꯣꯚꯤꯗ-19ꯒꯤ SOPꯁꯤꯡ ꯉꯥꯛꯅ ꯆꯠꯅꯕ ꯑꯥꯄꯤꯜ ꯇꯧꯈꯤ꯫ ꯃꯅꯤꯄꯨꯔ ꯄꯕ꯭ꯂꯤꯛ ꯁꯔꯚꯤꯁ ꯀꯃꯤꯁꯟ, MPSCꯒꯤ ꯃꯦꯝꯕꯔ ꯑꯣꯏꯅ ꯗꯣꯛꯇꯔ ꯂꯣꯈꯣ ꯄꯨꯅꯤꯕꯨ ꯈꯜꯂꯛꯄꯗ ꯃꯥꯎ ꯁ꯭ꯇꯨꯗꯦꯟꯠꯁ ꯌꯨꯅꯤꯌꯟꯅ ꯅꯨꯡꯉꯥꯏꯕ ꯐꯣꯡꯗꯣꯔꯛꯂꯤ꯫ ꯗꯥꯛꯇꯔ ꯄꯨꯅꯤ ꯂꯣꯈꯣ ꯃꯅꯤꯄꯨꯔ ꯂꯩꯉꯥꯛꯀꯤ ꯗꯤꯄꯥꯔꯠꯃꯦꯟꯠ ꯑꯣꯐ ꯐꯣꯔꯦꯁꯠꯇ Principal Chief Conservator of Forest ꯑꯣꯏꯅ ꯌꯥꯝꯅ ꯃꯊꯧ ꯃꯁꯛ ꯈꯪꯕ, ꯇꯝꯖꯅꯤꯡꯉꯥꯏ ꯑꯣꯏꯕ ꯑꯣꯐꯤꯁꯔ ꯑꯃꯅꯤ꯫ ꯃꯍꯥꯛ ꯃꯊꯧ ꯃꯁꯛ ꯈꯪꯕ, ꯃꯁꯥꯒꯤ ꯏꯟꯇꯤꯒ꯭ꯔꯤꯇꯤ ꯅꯤꯡꯊꯤꯅ ꯉꯥꯛꯄ, ꯆꯣꯛꯊꯕ ꯅꯥꯏꯗꯕ, ꯃꯁꯥꯅ ꯃꯁꯥꯕꯨ ꯑꯆꯦꯠꯄ ꯊꯥꯖꯕ ꯊꯝꯕ ꯃꯤꯁꯛ ꯑꯃꯅꯤ꯫ ꯁ꯭ꯇꯦꯠ ꯑꯁꯤꯗ ꯃꯔꯥ ꯆꯦꯠꯄ ꯍꯥꯏꯕꯗꯤ ꯁ꯭ꯇꯦꯕꯜ ꯑꯣꯏꯕ ꯂꯩꯉꯥꯛꯂꯣꯟ ꯑꯃ ꯄꯨꯔꯛꯅꯕꯒꯤꯗꯃꯛ ꯃꯤꯌꯥꯝꯅ ꯂꯥꯛꯀꯗꯧꯔꯤꯕ 12ꯁꯨꯕ ꯃꯅꯤꯄꯨꯔ ꯁ꯭ꯇꯦꯠ ꯑꯦꯁꯦꯝꯕ꯭ꯂꯤ ꯃꯤꯈꯜꯗ ꯅꯦꯁꯅꯦꯜ ꯄꯤꯄꯜꯁ ꯄꯥꯔꯇꯤ, NPPꯗ ꯊꯥꯖꯕ ꯊꯝꯕꯤꯌꯨ ꯍꯥꯏꯅ NPP state ꯌꯨꯅꯤꯠꯀꯤ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟꯒꯤ ꯊꯧ ꯄꯨꯅꯅꯕ ꯅꯧꯅ ꯈꯟꯈ꯭ꯔꯕ ꯁꯦꯈ ꯅꯨꯔꯨꯜ ꯍꯁꯟꯅ ꯐꯣꯡꯗꯣꯛꯈ꯭ꯔꯦ꯫ ꯁꯦꯈ ꯅꯨꯔꯨꯜ ꯍꯁꯟꯅ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟꯒꯤ ꯊꯧ ꯄꯨꯔꯛꯄꯒ ꯃꯔꯤ ꯂꯩꯅꯅ ꯉꯁꯤ ꯇꯣꯝ TVꯒ ꯑꯈꯟꯅꯅ ꯎꯅꯕ ꯑꯃꯗ ꯁꯦꯈ ꯅꯨꯔꯨꯜ ꯍꯁꯟꯅ ꯁ꯭ꯇꯦꯠ ꯑꯁꯤꯗ ꯁ꯭ꯇꯦꯕꯜ ꯑꯣꯏꯕ ꯂꯩꯉꯥꯛꯂꯣꯟ ꯑꯃ ꯄꯨꯔꯛꯅꯕꯒꯤꯗꯃꯛ ꯃꯤꯌꯥꯝꯅ NPPꯗ ꯊꯥꯖꯕ ꯊꯝꯕꯤꯌꯨ ꯍꯥꯏꯈꯤ꯫ ꯍꯧꯖꯤꯛ ꯀꯣꯚꯤꯗ-19ꯒꯤ ꯑꯅꯤꯁꯨꯕ ꯆꯩꯊꯦꯡꯅ ꯃꯔꯝ ꯑꯣꯏꯗꯨꯅ ꯃꯤꯌꯥꯝꯅ ꯋꯥꯅꯔꯕ ꯃꯇꯝ ꯑꯁꯤꯗ ꯀꯨꯀꯤ, ꯈꯪꯂꯥꯏ ꯂꯥꯎꯝꯄꯤ, KKL, Tamenglong ꯖꯤꯔꯤ ꯖꯣꯟ, ꯔꯤꯖꯅꯦꯜ ꯍꯦꯗꯀ꯭ꯋꯥꯔꯇꯔ ꯑꯃꯗꯤ ꯀꯨꯀꯤ ꯆꯤꯐ ꯑꯦꯁꯣꯁꯤꯌꯦꯁꯟ ꯇꯧꯁꯦꯝ ꯕ꯭ꯂꯣꯛ ꯑꯅꯤꯅ ꯂꯦꯞꯇꯅ ꯃꯤꯌꯥꯝꯒꯤ ꯃꯇꯦꯡ ꯄꯥꯡꯂꯛꯈꯤꯕ ꯑꯗꯨꯒꯤ ꯃꯈꯥ ꯇꯥꯔꯛꯄ ꯑꯣꯏꯅ ꯉꯔꯥꯡꯁꯨ ꯀꯣꯚꯤꯗ ꯄꯣꯖꯤꯇꯤꯚ ꯑꯣꯏꯔꯕ ꯏꯃꯨꯡꯁꯤꯡ ꯑꯃꯗꯤ ꯑꯥꯏꯁꯣꯂꯦꯁꯟ ꯇꯧꯗꯨꯅ ꯂꯩꯔꯤꯕ ꯆꯥꯏꯔꯣꯟꯄꯣꯛꯄꯤ ꯑꯃꯗꯤ ꯀꯥꯂꯤꯅꯒꯔꯒꯤ ꯈꯨꯟꯁꯤꯡꯗ ꯆꯥꯅ ꯊꯛꯅꯕ ꯄꯣꯠꯂꯝꯁꯤꯡ ꯌꯦꯟꯊꯣꯛꯈ꯭ꯔꯦ꯫ Ministry of Health and Family Welfareꯒꯤ data ꯃꯇꯨꯡ ꯏꯟꯅ, ꯍꯧꯈꯤꯕ ꯄꯨꯡ 24ꯒꯤ ꯃꯅꯨꯡꯗ ꯏꯟꯗꯤꯌꯥꯗ ꯅꯧꯅ ꯀꯣꯚꯤꯗ-19 ꯄꯣꯖꯤꯇꯤꯚ ꯑꯣꯏꯕ ꯃꯤꯑꯣꯏ 50,848 ꯊꯦꯡꯅꯈꯤꯕꯒ ꯂꯣꯏꯅꯅ ꯍꯧꯖꯤꯛ ꯐꯥꯎꯕꯒꯤ ꯑꯣꯏꯅ ꯑꯄꯨꯟꯕ ꯄꯣꯖꯤꯇꯤꯚ ꯀꯦꯁ 3,28,709 ꯁꯨꯈ꯭ꯔꯦ꯫ ꯍꯧꯈꯤꯕ ꯅꯨꯃꯤꯠ 91ꯒꯤ ꯃꯅꯨꯡꯗ ꯉꯔꯥꯡ ꯂꯩꯕꯥꯛꯄꯣꯛꯄ ꯅꯨꯃꯤꯠꯇ ꯑꯍꯥꯟꯕ ꯑꯣꯏꯅ ꯃꯤꯑꯣꯏ 42,640 ꯈꯛꯇꯃꯛ ꯍꯦꯟꯒꯠꯄ ꯊꯦꯡꯅꯈꯤ꯫ ꯏꯟꯗꯤꯌꯥꯒꯤ ꯑꯣꯏꯅ ꯈ꯭ꯋꯥꯏꯗꯒꯤ ꯌꯥꯝꯅ ꯀꯣꯚꯤꯗ-19 ꯄꯣꯖꯤꯇꯤꯚ ꯑꯣꯏꯕ ꯁ꯭ꯇꯦꯠꯁꯤꯡ ꯑꯗꯨꯗꯤ ꯀꯦꯔꯂꯥꯗ 12,617, ꯃꯍꯥꯔꯥꯁꯇ꯭ꯔꯗ 8,470, ꯇꯥꯃꯤꯜ ꯅꯥꯗꯨꯗ 6,895, ꯑꯟꯙ꯭ꯔ ꯄ꯭ꯔꯗꯦꯁꯇ 4,169 ꯑꯃꯗꯤ ꯀꯔꯅꯥꯇꯀꯥꯗ 3,709 ꯑꯣꯏꯔꯤ꯫ ꯂꯥꯛꯂꯤꯕ ꯑꯥꯒꯁꯀꯤ 9ꯗꯒꯤ ꯍꯧꯗꯨꯅ ꯁ꯭ꯀꯣꯠꯂꯦꯟꯗꯗ ꯊꯝꯂꯝꯕ ꯀꯣꯔꯣꯅꯥ ꯚꯥꯏꯔꯁꯀꯤ ꯂꯥꯏꯅꯥ ꯂꯥꯏꯆꯠꯀꯤ ꯃꯇꯥꯡꯗ ꯊꯝꯂꯝꯕ ꯑꯊꯤꯡꯕꯁꯤꯡ ꯂꯧꯊꯣꯛꯂꯕ ꯌꯥꯅ ꯂꯩꯈ꯭ꯔꯦ꯫ ꯁ꯭ꯀꯣꯠꯂꯦꯟꯒꯤ ꯐꯥꯔꯁ ꯃꯤꯅꯤꯁꯇꯔ ꯑꯃꯗꯤ ꯁ꯭ꯀꯣꯇꯤꯁ ꯅꯦꯁꯅꯦꯜ ꯄꯥꯔꯇꯤꯒꯤ ꯂꯨꯆꯤꯡꯕ ꯑꯃꯁꯨ ꯑꯣꯏꯔꯤꯕ ꯅꯤꯀꯣꯂꯥ ꯁ꯭ꯇꯔꯖꯤꯌꯣꯟꯅ ꯋꯥꯐꯝ ꯑꯁꯤ ꯂꯥꯎꯊꯣꯛꯈꯤꯕꯅꯤ꯫ ꯑꯗꯨꯃꯛꯄꯨ, ꯂꯥꯏꯅꯥ ꯂꯥꯏꯆꯠ ꯑꯁꯤꯒꯤ ꯑꯊꯤꯡꯕꯗꯤ ꯖꯨꯂꯥꯏ 19 ꯐꯥꯎꯕꯗꯤ ꯆꯠꯊꯈꯤꯒꯅꯤ꯫ ꯈꯣꯡꯊꯥꯡ ꯑꯁꯤꯃꯛ ꯏꯪꯂꯦꯟꯗꯁꯨ ꯂꯥꯎꯊꯣꯛꯅꯕ ꯋꯥꯔꯦꯞ ꯂꯧꯕ ꯂꯩꯈ꯭ꯔꯕꯅꯤ꯫ ꯁ꯭ꯇꯔꯖꯟꯅ ꯍꯥꯏꯈꯤꯕꯗ, ꯂꯥꯏꯅꯥ ꯑꯁꯤꯅ ꯁ꯭ꯀꯣꯠꯂꯦꯟꯗ ꯃꯍꯧꯁꯥꯒꯤ ꯄꯨꯟꯁꯤꯗ ꯍꯟꯖꯤꯜꯂꯛꯄ ꯉꯝꯂꯦ ꯍꯥꯏꯅ ꯀ꯭ꯂꯦꯝ ꯇꯧꯈꯤ꯫ ꯃꯤꯌꯥꯝꯒꯤ ꯋꯥꯀꯠ ꯀꯌꯥ ꯂꯥꯛꯄꯗꯒꯤ ꯇꯣꯀꯤꯌꯣ ꯑꯣꯂꯦꯝꯄꯤꯛꯁ ꯁꯤꯜꯂꯤꯕ ꯀꯥꯡꯕꯨꯁꯤꯡꯅ ꯑꯣꯂꯦꯝꯄꯤꯛꯁ ꯄꯥꯡꯊꯣꯛꯀꯗꯧꯔꯤꯕ ꯃꯐꯝ ꯑꯀꯣꯏꯕꯁꯤꯡꯗ ꯌꯨ ꯌꯣꯟꯕꯗ ꯑꯊꯤꯡꯕ ꯊꯝꯈ꯭ꯔꯦ꯫ ꯇꯣꯀꯤꯌꯣ ꯑꯣꯂꯦꯝꯄꯤꯛꯁꯀꯤ ꯑꯣꯔꯒꯅꯥꯏꯖꯤꯡ ꯀꯃꯤꯇꯤꯒꯤ ꯄ꯭ꯔꯁꯤꯗꯦꯟꯠ ꯁꯩꯀꯣ ꯍꯥꯁꯤꯃꯣꯇꯣꯅ ꯉꯁꯤ ꯐꯣꯡꯗꯣꯛꯈꯤꯕ ꯋꯥꯐꯝ ꯑꯃꯗ, ꯀꯣꯔꯣꯅꯥ ꯚꯥꯏꯔꯁ ꯄꯦꯟꯗꯥꯃꯤꯛ ꯃꯇꯝ ꯑꯁꯤꯗ ꯌꯨ ꯌꯣꯟꯕꯒꯤ ꯑꯊꯤꯡꯕ ꯑꯁꯤ ꯑꯣꯂꯦꯝꯄꯤꯛꯁ ꯑꯁꯤꯗ ꯇꯦꯛꯇ ꯀꯥꯏꯗꯅ ꯑꯃꯗꯤ ꯁꯥꯐꯅ ꯄꯥꯡꯊꯣꯛꯅꯅꯕ ꯂꯧꯈꯠꯂꯛꯄ ꯈꯣꯡꯊꯥꯡ ꯑꯃꯅꯤ꯫ ꯄꯟꯕ ꯌꯥꯏ ꯃꯗꯨꯗꯤ ꯃꯦꯗꯤꯌꯥ ꯔꯤꯄꯣꯔꯠꯁ ꯑꯃꯒꯤ ꯃꯇꯨꯡ ꯏꯟꯅ, ꯍꯧꯈꯤꯕ ꯆꯌꯣꯜꯗ ꯑꯣꯂꯦꯝꯄꯤꯛꯁꯀꯤ ꯁꯤꯜꯂꯤ ꯂꯥꯡꯂꯤꯕꯁꯤꯡꯅ ꯖꯄꯥꯟ ꯃꯆꯥꯁꯤꯡꯅ ꯑꯣꯂꯦꯝꯄꯤꯛꯁ ꯄꯥꯡꯊꯣꯛꯀꯗꯧꯔꯤꯕ ꯃꯐꯝꯁꯤꯡꯗ ꯌꯨ ꯊꯛꯄꯒꯤ ꯑꯌꯥꯕ ꯄꯤꯌꯨ ꯍꯥꯏꯅ ꯆꯥꯎꯅ ꯁ꯭ꯄꯣꯟꯁꯔ ꯑꯃ ꯑꯣꯏꯔꯤꯕ ꯑꯥꯁꯤ ꯕ꯭ꯔꯦꯋꯦꯔꯤꯁꯀꯤ ꯃꯥꯏꯀꯩꯗꯒꯤ ꯄ꯭ꯔꯦꯁꯔ ꯄꯤꯔꯛꯄ ꯂꯩꯈ꯭ꯔꯕꯅꯤ꯫ Reuters Institute for Study of Journalism, RISJꯒꯤ digital news reports 2021ꯒꯤ ꯃꯇꯨꯡ ꯏꯟꯅ, ꯏꯟꯗꯤꯌꯥꯅ ꯃꯥꯂꯦꯝꯒꯤ ꯑꯣꯏꯅ ꯄꯥꯎꯗ ꯊꯥꯖꯕꯗ ꯔꯦꯡꯛ 31ꯁꯨꯕꯗ ꯂꯩꯔꯦ ꯍꯥꯏꯔꯤ꯫ ꯑꯣꯟꯂꯥꯏꯟ ꯁꯔꯚꯦ ꯑꯗꯨꯒꯤ ꯃꯇꯨꯡ ꯏꯟꯅ, ꯀꯣꯚꯤꯗ-19 ꯂꯥꯏꯆꯠ ꯃꯔꯛ ꯑꯁꯤꯗ ꯑꯍꯥꯟꯕ ꯑꯣꯏꯅ ꯃꯤꯌꯥꯝꯗ ꯄꯥꯎꯗ ꯀꯗꯥꯏ ꯐꯥꯎꯕ ꯊꯥꯖꯕꯒꯦ ꯍꯥꯏꯕ ꯍꯤꯔꯝ ꯑꯁꯤꯗ ꯃꯔꯨꯑꯣꯏꯅ ꯁꯔꯚꯦ ꯑꯗꯨ ꯆꯠꯊꯈꯤꯕꯅꯤ꯫ ꯃꯁꯤꯕꯨ ꯄꯥꯡꯊꯣꯛꯅꯕ ꯏꯟꯗꯤꯌꯟ ꯃꯥꯔꯀꯦꯠ ꯁꯔꯚꯦ ꯇꯧꯕꯗ ꯑꯦꯁꯤꯌꯟ ꯀꯣꯂꯦꯖ ꯑꯣꯐ ꯖꯔꯅꯦꯂꯤꯖꯝ, ACJꯅ ꯃꯇꯦꯡ ꯄꯥꯡꯈꯤ꯫ ꯁ꯭ꯇꯗꯤ ꯑꯗꯨꯒꯤ ꯃꯇꯨꯡ ꯏꯟꯅ, ꯏꯟꯗꯤꯌꯥꯒꯤ ꯔꯦꯁꯄꯣꯟꯗꯦꯟꯠꯁꯤꯡꯅ ꯆꯥꯗ 73ꯗꯤ ꯁ꯭ꯃꯥꯔꯠꯐꯣꯟꯒꯤ ꯈꯨꯠꯊꯥꯡꯗ ꯄꯥꯎ ꯐꯪꯂꯤ꯫ ꯆꯥꯗ 83ꯅ ꯁꯣꯁꯤꯌꯦꯜ ꯃꯤꯗꯤꯌꯥ ꯌꯥꯎꯅ ꯑꯣꯟꯂꯥꯏꯟ ꯁꯣꯔꯁꯇꯒꯤ ꯄꯥꯎ ꯐꯪꯂꯤ꯫ ꯑꯃꯔꯣꯝꯗ, ꯆꯥꯗ 63ꯗꯤ ꯌꯨꯇ꯭ꯌꯨꯕ ꯑꯃꯗꯤ ꯋꯥꯠꯁꯑꯦꯞꯅ ꯆꯤꯡꯕ ꯁꯣꯁꯤꯌꯦꯜ ꯃꯤꯗꯤꯌꯥ ꯄ꯭ꯂꯦꯠꯐꯣꯔꯝ ꯈꯛꯇꯒꯤ ꯄꯥꯎꯗ ꯌꯨꯝꯐꯝ ꯑꯣꯏꯗꯨꯅ ꯃꯗꯨꯕꯨ ꯊꯥꯖꯅꯔꯤ꯫ ꯉꯔꯥꯡ ꯅꯨꯃꯤꯗꯥꯡ ꯁꯥꯟꯅꯈꯤꯕ ꯌꯨꯔꯣ 2020ꯒꯤ ꯃꯦꯆꯁꯤꯡꯗ ꯀ꯭ꯔꯣꯁꯤꯌꯥꯅ ꯁ꯭ꯀꯣꯠꯂꯦꯟꯕꯨ 3-1ꯗ, ꯑꯗꯨꯒ ꯏꯪꯂꯦꯟꯅ ꯆꯦꯛ ꯔꯤꯄꯕ꯭ꯂꯤꯛꯄꯨ 1-0ꯗ ꯃꯥꯏꯊꯤꯕ ꯄꯤꯈ꯭ꯔꯦ꯫ ꯃꯦꯆꯁꯤꯡ ꯑꯁꯤ ꯃꯥꯏ ꯄꯥꯛꯈꯤꯕꯒ ꯂꯣꯏꯅꯅ ꯏꯪꯂꯦꯟ, ꯀ꯭ꯔꯣꯁꯤꯌꯥ ꯑꯃꯁꯨꯡ ꯆꯦꯛ ꯔꯤꯄꯕ꯭ꯂꯤꯛ ꯄ꯭ꯔꯤ ꯀ꯭ꯋꯥꯔꯇꯔ ꯐꯥꯏꯅꯦꯜ ꯆꯪꯈ꯭ꯔꯦ꯫ ꯒ꯭ꯔꯨꯞ Dꯒꯤ ꯑꯔꯣꯏꯕ ꯔꯥꯎꯟꯗ ꯁꯥꯟꯅꯕ ꯂꯣꯏꯈꯤꯕꯒ ꯂꯣꯏꯅꯅ ꯏꯪꯂꯦꯟꯅ ꯄꯣꯏꯟꯠ 7 ꯐꯪꯗꯨꯅ ꯈ꯭ꯋꯥꯏꯗꯒꯤ ꯃꯀꯣꯛ, ꯀ꯭ꯔꯣꯁꯤꯌꯥ ꯑꯃꯁꯨꯡ ꯆꯦꯛ ꯔꯤꯄꯕ꯭ꯂꯤꯛꯅ ꯄꯣꯏꯟꯠ 4 4 ꯐꯪꯗꯨꯅ ꯑꯅꯤꯁꯨꯕ ꯑꯃꯁꯨꯡ ꯑꯍꯨꯝꯁꯨꯕ ꯇꯥꯈꯤ꯫ ꯀ꯭ꯔꯣꯁꯤꯌꯥ ꯑꯃꯁꯨꯡ ꯆꯦꯛ ꯔꯤꯄꯕ꯭ꯂꯤꯛ ꯄꯣꯏꯟꯠ ꯃꯥꯟꯅꯖꯔꯕꯁꯨ ꯒꯣꯜ ꯆꯟꯕ ꯃꯁꯤꯡꯗ ꯈꯦꯠꯅꯕ ꯂꯩꯕꯗꯒꯤ ꯀ꯭ꯔꯣꯁꯤꯌꯥꯅ ꯑꯅꯤꯁꯨꯕ ꯃꯐꯝ ꯀꯟꯈꯤ꯫ ꯉꯁꯤ ꯅꯨꯃꯤꯗꯥꯡ ꯄꯨꯡ 9:30 ꯇꯥꯕꯗ ꯒ꯭ꯔꯨꯞ Eꯒꯤ ꯑꯔꯣꯏꯕ ꯃꯦꯆꯁꯤꯡ ꯑꯣꯏꯅ ꯁꯦꯕꯦꯂꯤꯗ ꯁ꯭ꯂꯣꯚꯥꯀꯤꯌꯥꯒ ꯁ꯭ꯄꯦꯟꯒ, ꯁꯦꯟꯠ ꯄꯤꯇꯔꯁꯕꯔꯒꯇ ꯁ꯭ꯋꯦꯗꯦꯟ ꯑꯃꯁꯨꯡ ꯄꯣꯂꯦꯟ ꯁꯥꯟꯅꯒꯅꯤ꯫